60 ꯚꯔꯁꯦꯁ 4꯫ ꯑꯔꯣꯟꯕꯗ ꯁꯔꯦꯟꯗꯔ ꯇꯧꯈ꯭ꯔꯖꯥꯠꯂꯥ ꯈꯪꯗ꯭ꯔꯦꯗ ꯇꯧꯅꯔꯤꯁꯦ꯫ ꯁꯅꯥ ꯂꯩꯕꯥꯛꯀꯤ ꯃꯄꯥꯎꯗꯒꯤ ꯂꯧꯈꯠꯆꯕ ꯄꯥꯎꯗꯝꯅꯤ꯫ ꯂꯥꯟꯅꯤ, ꯋꯥꯊꯣꯛ ꯅꯠꯇ꯭ꯔꯒ ꯏꯔꯥꯡ ꯅꯠꯇꯦ ꯍꯥꯏꯅꯔꯤꯕ ꯃꯩꯇꯩ ꯑꯃꯁꯨꯡ ꯀꯨꯀꯤ-ꯖꯣ ꯐꯨꯔꯨꯞꯀ ꯍꯥꯠꯅꯔꯤꯕ, ꯌꯨꯝ ꯃꯩ ꯊꯥꯅꯔꯤꯕꯁꯤ ꯉꯁꯤꯗꯤ ꯅꯨꯃꯤꯠ 229 ꯁꯨꯔꯝꯂꯦ꯫ ꯊꯥ 8 ꯐꯥꯖꯤꯜꯂꯛꯀꯗꯧꯔꯦ꯫ ꯍꯧꯖꯤꯛ ꯐꯥꯎꯕ ꯏꯪ ꯇꯞꯄ ꯍꯟꯖꯤꯜꯂꯛꯅꯕꯒꯤꯗꯃꯛ ꯋꯥꯔꯤ ꯁꯥꯟꯅꯔꯦ꯫ ꯅꯦꯁꯅꯦꯜ ꯍꯥꯏꯋꯦ ꯏꯝꯐꯥꯜ ꯃꯥꯎ ꯂꯝꯕꯤꯁꯨ ꯀꯥꯡꯄꯣꯛꯄꯤ ꯑꯦꯔꯤꯌꯥꯗ ꯕ꯭ꯂꯣꯀꯦꯠ ꯇꯧꯔꯛꯂꯤꯕꯁꯤꯁꯨ ꯇꯨꯡ ꯀꯣꯏꯅ ꯚꯥꯞ ꯇꯥꯃꯤꯟꯅꯅꯕ ꯋꯥꯔꯤ ꯁꯥꯟꯅꯔꯤ ꯍꯥꯏꯈꯤꯕꯅꯤ꯫ ꯊꯥ ꯀꯌꯥ, ꯆꯍꯤ ꯀꯌꯥ ꯆꯪꯒꯗꯧꯔꯤꯕꯅꯣ ꯍꯥꯏꯕꯗꯤ ꯈꯪꯗꯦ꯫ ꯃꯔꯛ ꯑꯁꯤꯗ ꯏꯝꯐꯥꯜꯒꯤ ꯔꯤꯝꯁ ꯑꯃꯁꯨꯡ ꯖꯦꯅꯤꯝꯁꯀꯤ ꯍꯣꯁꯄꯤꯇꯥꯜꯒꯤ ꯃꯣꯔꯒ ꯑꯁꯤꯕ ꯊꯝꯐꯝꯗ ꯊꯝꯂꯛꯂꯤꯕ ꯀꯨꯀꯤ-ꯖꯣ ꯀꯝꯃꯨꯅꯤꯇꯤꯒꯤ ꯑꯁꯤꯕ ꯍꯛꯆꯥꯡ 60ꯒ ꯆꯨꯔꯆꯥꯟꯄꯨꯔ ꯃꯦꯗꯤꯀꯦꯜ ꯀꯣꯂꯦꯖ ꯍꯣꯁꯄꯤꯇꯥꯜꯒꯤ ꯃꯣꯔꯒꯇ ꯊꯝꯂꯛꯈꯤꯕ ꯃꯩꯇꯩꯒꯤ ꯑꯁꯤꯕ ꯍꯛꯆꯥꯡ ꯃꯔꯤꯒ ꯍꯧꯈꯤꯕ ꯇꯥꯡ 13 ꯑꯃꯁꯨꯡ 14ꯒꯤ ꯂꯣꯟꯅꯕ ꯑꯍꯤꯡꯗ ꯅꯥꯔꯣꯜꯗ ꯑꯣꯟꯅꯈ꯭ꯔ ꯃꯥꯜꯂꯦ꯫ ꯆꯠꯊꯔꯤꯕ ꯂꯥꯟ ꯑꯁꯤꯒꯤ ꯋꯥꯔꯣꯏꯁꯤꯟ ꯄꯨꯔꯛꯅꯕ ꯍꯣꯠꯅꯕꯗ ꯑꯔꯣꯟꯕꯗ ꯁꯔꯦꯟꯗꯔ ꯇꯧꯈ꯭ꯔꯖꯥꯠꯂꯥ ꯈꯪꯗ꯭ꯔꯦꯗ ꯇꯧꯅꯔꯤꯁꯦ꯫ ꯄꯪꯍꯥꯏ ꯍꯥꯏꯔꯨꯕꯗꯤ ꯌꯥꯔꯣꯏ, ꯉꯝꯁꯨ ꯉꯝꯂꯣꯏ꯫ ꯇꯧꯕꯒꯤꯗꯤ ꯀꯨꯀꯤ-ꯖꯣꯒꯤ ꯑꯁꯤꯕ ꯍꯛꯆꯥꯡ 60ꯒ ꯃꯩꯇꯩꯒꯤ ꯑꯁꯤꯕ ꯍꯛꯆꯥꯡ ꯃꯔꯤꯒ ꯑꯣꯟꯅꯈ꯭ꯔꯦ ꯍꯥꯏꯕꯁꯤꯗꯤ ꯏꯈꯪ ꯈꯪꯅꯔꯕ ꯉꯥꯛꯇꯅꯤ꯫ ꯍꯧꯈꯤꯕ ꯁꯦꯞꯇꯦꯝꯕꯔ 14ꯗ ꯃꯅꯤꯄꯨꯔ ꯄꯨꯂꯤꯁꯀꯤ IGNꯅ ꯐꯣꯡꯗꯣꯛꯈꯤꯕꯗꯤ, ꯏꯝꯐꯥꯜꯒꯤ ꯔꯤꯝꯁ, ꯖꯦꯅꯤꯝꯁ ꯑꯃꯗꯤ ꯆꯨꯔꯆꯥꯟꯄꯨꯔ ꯃꯦꯗꯤꯀꯦꯜ ꯀꯣꯂꯦꯖ ꯍꯣꯁꯄꯤꯇꯥꯜꯒꯤ ꯃꯣꯔꯒꯇ ꯀ꯭ꯂꯦꯝ ꯇꯧꯗꯕ ꯑꯁꯤꯕ ꯍꯛꯆꯥꯡ 96 ꯂꯩꯔꯦ꯫ ꯑꯗꯨꯒ ꯃꯤꯑꯣꯏ 32ꯅ ꯁꯤꯈ꯭ꯔꯕ꯭ꯔꯥ ꯅꯠꯇ꯭ꯔꯒ ꯍꯤꯡꯂꯤꯕ꯭ꯔꯥ ꯈꯪꯗ꯭ꯔꯤ ꯍꯥꯏꯈꯤꯕꯅꯤ꯫ ꯑꯗꯨꯅꯗꯤ ꯃꯣꯔꯒ ꯑꯍꯨꯝꯗ ꯑꯁꯤꯕ ꯍꯛꯆꯥꯡ 96 ꯂꯩꯕꯒꯤ ꯃꯅꯨꯡꯗ 64 ꯅꯍꯥꯜ ꯁꯤꯟꯅꯈ꯭ꯔꯕꯅꯤꯅ 32ꯗꯤ ꯂꯩꯐꯝ ꯊꯣꯛꯑꯦ꯫ ꯍꯧꯖꯤꯛ ꯂꯩꯔꯤꯕ꯭ꯔꯥ ꯂꯩꯇꯕ꯭ꯔꯥ ꯈꯪꯗꯦ꯫ ꯑꯃꯨꯛꯁꯨ ꯀꯨꯀꯤ-ꯖꯣ ꯈꯨꯠꯂꯥꯏ ꯄꯥꯏꯕ ꯅꯥꯔꯀꯣ ꯇꯦꯔꯣꯔꯤꯁꯁꯤꯡꯅ ꯐꯥꯈꯤꯕ ꯃꯩꯇꯩ 21 ꯊꯤꯕ ꯈꯪꯗ꯭ꯔꯦ꯫ ꯂꯤꯈꯨꯟ ꯐꯥꯎꯕ ꯄꯨꯊꯣꯛꯄ ꯉꯝꯗ꯭ꯔꯤ ꯍꯥꯏꯅꯈꯤꯕꯁꯨ ꯇꯥꯈ꯭ꯔꯦ꯫ ꯊꯤꯕ ꯈꯪꯈꯤꯗ꯭ꯔꯕ ꯄꯥꯡꯒꯣꯡꯅ ꯃꯍꯨꯠ ꯁꯤꯜꯂꯒ ꯃꯊꯧ ꯃꯉꯝ ꯄꯥꯡꯊꯣꯛꯈꯤꯕ ꯐꯥꯎꯕ ꯌꯥꯎꯈ꯭ꯔꯦ꯫ ꯄꯨꯝꯅꯃꯛ ꯑꯁꯤ ꯁꯦꯟꯇꯔ ꯑꯃꯁꯨꯡ ꯁ꯭ꯇꯦꯠꯀꯤ ꯂꯩꯉꯥꯛꯅ ꯁꯣꯏꯗꯅ ꯈꯪꯂꯝꯒꯅꯤ, ꯈꯪꯐꯝ ꯊꯣꯛꯏ꯫ ꯑꯗꯨꯕꯨ ꯍꯧꯖꯤꯛꯁꯨ ꯁ꯭ꯇꯦꯠ ꯐꯣꯔꯁ ꯅꯠꯇꯕ ꯁꯦꯟꯇ꯭ꯔꯦꯜ ꯐꯣꯔꯁ ꯄꯦꯔꯥꯃꯤꯂꯤꯇꯔꯤ ꯃꯌꯥꯝ ꯑꯁꯤ ꯀꯨꯝꯍꯩ ꯌꯦꯡꯂꯦ꯫ ꯃꯔꯨꯑꯣꯏꯅ ꯀꯨꯀꯤ-ꯖꯣ ꯀꯥꯡꯕꯨ ꯉꯥꯛ ꯁꯦꯜꯂꯦ꯫ ꯃꯩꯇꯩ ꯐꯨꯔꯨꯞꯇ ꯙꯝꯀꯥ ꯇꯧꯔꯦ, ꯑꯦꯛꯁꯟ ꯇꯧꯔꯦ, ꯃꯊꯧ ꯇꯧꯔꯤ ꯍꯥꯏꯕꯗꯨ ꯎꯠꯂꯦ꯫ ꯀꯨꯀꯤ-ꯖꯣ ꯐꯨꯔꯨꯞꯀꯤ ꯃꯤꯑꯣꯏꯁꯤꯡ ꯂꯣꯒꯤ ꯋꯥꯡꯃꯗ ꯅꯥꯔꯣꯜꯗ ꯆꯪꯂꯛꯂꯒ ꯈꯨꯟꯗꯥꯁꯤꯟꯕ ꯑꯣꯏꯔꯕꯁꯨ, ꯍꯥꯟꯅꯗꯒꯤ ꯂꯩꯔꯛꯂꯕ ꯂꯣꯅ ꯌꯥꯕ ꯑꯣꯏꯔꯕꯁꯨ ꯃꯈꯣꯏꯕꯨ ꯉꯥꯛ ꯁꯦꯟꯕ ꯍꯥꯏꯕꯁꯤ ꯄꯣꯄꯤ ꯄꯥꯝꯕꯤ ꯉꯥꯛ ꯁꯦꯟꯕꯅꯤ ꯍꯥꯏꯅꯗꯕꯁꯨ ꯅꯠꯇꯦ꯫ ꯆꯨꯝꯕ ꯂꯥꯟꯕꯗꯤ ꯑꯉꯝ ꯑꯊꯧꯁꯤꯡꯅ ꯈꯪꯂꯝꯒꯅꯤ꯫ ꯅꯦꯁꯅꯦꯜ ꯍꯥꯏꯋꯦ ꯕ꯭ꯂꯣꯀꯦꯠ ꯐꯥꯎꯕ ꯂꯥꯛꯁꯤꯟꯕ ꯉꯝꯗ꯭ꯔꯕꯗ ꯀꯨꯀꯤ-ꯖꯣ ꯅꯥꯔꯀꯣ ꯇꯦꯔꯣꯔꯤꯁ ꯑꯃꯁꯨꯡ ꯃꯈꯣꯏꯕꯨ ꯁꯧꯒꯠꯄꯁꯤꯡꯒ ꯃꯩꯇꯩ ꯐꯨꯔꯨꯞꯀ ꯍꯥꯠꯅꯔꯤꯕꯁꯤꯒꯤ ꯋꯥꯔꯣꯏꯁꯤꯟ ꯄꯨꯔꯛꯄ ꯉꯝꯒꯅꯤ ꯍꯥꯏꯕ ꯊꯥꯖꯗ꯭ꯔꯦ꯫ ꯍꯦꯟꯅ ꯍꯦꯟꯅ ꯑꯗꯨꯝ ꯂꯨꯁꯤꯜꯂꯛꯂꯤ ꯍꯥꯏꯅꯔꯛꯂꯤꯕꯁꯤꯁꯨ ꯑꯅꯧꯕ ꯅꯠꯇꯦꯗꯅ꯫ ꯆꯍꯤ 7ꯀꯤ ꯃꯃꯥꯡ ꯀꯨꯝꯖꯥ 2016ꯀꯤ ꯅꯣꯕꯦꯝꯕꯔ 1ꯗꯒꯤ ꯌꯨꯅꯥꯏꯇꯦꯗ ꯅꯥꯒꯥ ꯀꯥꯎꯟꯁꯤꯜ, UNCꯅ ꯅꯦꯁꯅꯦꯜ ꯍꯥꯏꯋꯦꯁꯤꯡꯗ ꯊꯥ 4 ꯍꯦꯟꯅ ꯅꯨꯃꯤꯠ 139ꯅꯤ ꯏꯀꯣꯅꯣꯃꯤꯛ ꯕ꯭ꯂꯣꯀꯦꯠ ꯆꯠꯊꯈꯤ꯫ ꯍꯥꯏꯔꯤꯕ ꯕ꯭ꯂꯣꯀꯦꯠ ꯑꯗꯨ ꯀꯨꯝꯖꯥ 2017ꯀꯤ ꯃꯥꯔꯆ 18ꯒꯤ ꯑꯍꯤꯡ ꯅꯣꯡꯌꯥꯏꯗ ꯍꯟꯗꯣꯛꯈꯤꯕꯅꯤ꯫ ꯏꯀꯣꯅꯣꯃꯤꯛ ꯕ꯭ꯂꯣꯀꯦꯠꯀꯤ ꯄꯨꯋꯥꯔꯤ ꯑꯗꯨ BJPꯅ ꯂꯨꯆꯤꯡꯕ ꯗꯕꯜ ꯏꯟꯖꯤꯟ ꯂꯩꯉꯥꯛ ꯑꯁꯤꯒꯤ ꯃꯇꯝ 2023ꯗꯗꯤ ꯃꯋꯥ ꯂꯧꯔꯣꯏꯗꯧꯔꯦ, ꯄꯨꯋꯥꯔꯤ ꯅꯧꯅ ꯑꯃꯨꯛ ꯏꯊꯣꯛꯀꯗꯧꯔꯦ꯫ ꯑꯗꯨꯕꯨ ꯃꯣꯛꯇ ꯑꯁꯤꯕ ꯍꯛꯆꯥꯡ ꯊꯝꯕꯒꯤ ꯑꯁꯦꯡꯕ ꯄꯨꯋꯥꯔꯤꯗꯤ ꯁꯤꯟꯗꯣꯛꯄ ꯉꯝꯈꯤꯗ꯭ꯔꯦ꯫ ꯁ꯭ꯇꯦꯠ ꯑꯁꯤꯗ ꯄꯨꯋꯥꯔꯤꯗꯒꯤ ꯍꯧꯅ ꯑꯋꯥ ꯑꯅꯥ ꯈꯥꯡꯃꯤꯟꯅꯗꯨꯅ, ꯂꯩꯇ ꯂꯥꯏꯔ ꯇꯥꯊꯣꯛ ꯇꯥꯁꯤꯟ ꯇꯧꯅꯗꯨꯅ ꯅꯨꯡꯁꯤ ꯆꯥꯟꯅꯅ ꯂꯩꯃꯤꯟꯅꯅꯕ ꯄꯥꯟꯗꯝꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯅ ꯄꯥꯁ ꯇꯧꯈꯤꯕ ꯕꯤꯜ ꯑꯍꯨꯝꯒꯤ ꯃꯥꯌꯣꯛꯇ JAC anti tribal bill ꯆꯨꯔꯆꯥꯟꯄꯨꯔꯅ ꯀꯨꯝꯖꯥ 2016ꯀꯤ ꯑꯦꯄ꯭ꯔꯤꯜꯒꯤ ꯑꯔꯣꯏꯕ ꯃꯦ ꯍꯧꯔꯛꯄꯗ ꯈꯣꯡꯖꯪ ꯀꯌꯥ ꯆꯪꯁꯤꯟꯈꯤ꯫ ꯃꯇꯝ ꯑꯗꯨꯒꯤ ꯂꯩꯉꯥꯛꯅ ꯈꯣꯡꯖꯪ ꯑꯗꯨ ꯂꯥꯛꯁꯤꯟꯅꯅꯕ ꯍꯣꯠꯅꯕꯗ ꯃꯤꯑꯣꯏ ꯅꯤꯄꯥꯟ ꯁꯤꯈꯤ꯫ ꯆꯍꯤ 1ꯒ ꯅꯨꯃꯤꯠ 18ꯅꯤ, ꯆꯥꯎꯔꯥꯛꯅ ꯅꯨꯃꯤꯠ 380 ꯍꯦꯟꯅ ꯆꯪꯂꯛꯈꯤꯕ ꯈꯣꯡꯖꯪ ꯑꯗꯨ ꯀꯨꯝꯖꯥ 2017ꯀꯤ ꯃꯦ 10ꯗ ꯁ꯭ꯇꯦꯠ ꯂꯩꯉꯥꯛ ꯑꯃꯁꯨꯡ JAC ꯆꯨꯔꯆꯥꯟꯄꯨꯔꯒ MOU ꯑꯃ ꯈꯨꯌꯦꯛ ꯄꯤꯅꯗꯨꯅ ꯂꯣꯏꯁꯤꯟꯈꯤ꯫ ꯃꯗꯨꯗ ꯁꯦꯟꯇ꯭ꯔꯦꯜ ꯂꯩꯉꯥꯛꯀꯤ ꯃꯤꯍꯨꯠꯁꯨ ꯁꯥꯈꯤ ꯑꯣꯏꯈꯤꯕꯅꯤ꯫ ꯅꯨꯃꯤꯠ 380 ꯍꯦꯟꯅ ꯆꯠꯊꯈꯤꯕ ꯈꯣꯡꯖꯪ ꯑꯗꯨ ꯂꯣꯏꯁꯤꯟꯈꯤꯕꯒ ꯂꯣꯏꯅꯅ ꯅꯨꯃꯤꯠ 394ꯒꯤ ꯃꯇꯨꯡꯗ ꯈꯣꯡꯖꯪ ꯑꯗꯨꯗ ꯁꯤꯈꯤꯕ ꯀꯨꯀꯤ-ꯖꯣ ꯀꯝꯃꯨꯅꯤꯇꯤꯒꯤ ꯃꯤꯑꯣꯏ ꯅꯤꯄꯥꯟꯒꯤ ꯑꯔꯣꯏꯕ ꯃꯊꯧ ꯃꯉꯝ ꯀꯨꯝꯖꯥ 2017ꯀꯤ ꯃꯦ 24ꯗ ꯃꯤꯅꯤꯁꯇꯔ Th Biswajit ꯌꯥꯎꯅ ꯄꯥꯡꯊꯣꯛꯈꯤꯕꯅꯤ꯫ ꯂꯩꯉꯥꯛꯀꯤ ꯍꯣꯁꯄꯤꯇꯥꯜꯒꯤ ꯃꯣꯛꯇ ꯑꯁꯤꯕ ꯍꯛꯆꯥꯡ ꯆꯍꯤ 1 ꯍꯦꯟꯅ ꯊꯝꯕ ꯌꯥꯏ ꯍꯥꯏꯕꯗꯨꯒꯤ ꯔꯦꯀꯣꯔꯗꯇꯤ ꯂꯩꯉꯥꯛ ꯑꯁꯤꯅ ꯊꯨꯒꯥꯏꯕ ꯅꯠꯇ꯭ꯔꯒ ꯁꯦꯝꯗꯣꯛꯄ ꯉꯝꯗ꯭ꯔꯦ꯫ ꯇꯧꯏꯒꯨꯝꯕꯁꯨꯡ ꯀꯨꯀꯤ-ꯖꯣ ꯅꯥꯔꯀꯣ ꯃꯤꯂꯤꯇꯦꯟꯠꯁꯤꯡꯅ ꯐꯥꯈꯤꯕꯅꯤ ꯍꯥꯏꯕ ꯃꯩꯇꯩ ꯃꯆꯥ ꯃꯤꯑꯣꯏ 32 ꯔꯣꯝ ꯊꯤꯕ ꯈꯪꯗ꯭ꯔꯤ ꯍꯥꯏꯕꯁꯤꯃꯗꯤ ꯑꯅꯧꯕ ꯔꯦꯀꯣꯔꯗꯅꯤ꯫ ꯉꯁꯤ ꯐꯥꯎꯕꯗ ꯆꯠꯊꯔꯛꯂꯤꯕ ꯂꯥꯟ ꯑꯁꯤꯗ ꯃꯩꯇꯩ ꯈꯨꯜ ꯉꯥꯛꯄꯁꯤꯡꯅ ꯃꯐꯝ ꯑꯗꯨꯗ ꯈꯨꯠ ꯊꯥꯔꯛꯂꯦ, ꯑꯦꯇꯦꯛ ꯇꯧꯔꯛꯂꯦ, ꯀꯨꯀꯤ-ꯖꯣ ꯀꯝꯃꯨꯅꯤꯇꯤꯒꯤ ꯃꯤꯑꯣꯏ ꯑꯗꯨ ꯐꯥꯈ꯭ꯔꯦ ꯍꯥꯏꯕꯒꯤ ꯋꯥꯗꯤ ꯇꯥꯗ꯭ꯔꯦ꯫ ꯑꯗꯨꯅꯗꯤ ꯆꯠꯊꯔꯤꯕ ꯅꯨꯃꯤꯠ 229ꯅꯤ ꯁꯨꯔꯕ ꯂꯥꯟ ꯑꯁꯤꯗ ꯀꯨꯀꯤꯁꯤꯡꯅ ꯑꯦꯇꯦꯛꯇ ꯑꯗꯨꯒ ꯃꯩꯇꯩꯁꯤꯡꯅ ꯗꯤꯐꯦꯟꯁꯇ ꯍꯦꯛ ꯍꯧꯕꯗꯒꯤ ꯂꯩꯔꯛꯂꯤ ꯍꯥꯏꯕꯗꯨ ꯃꯌꯦꯛ ꯁꯦꯡꯅ ꯎꯠꯂꯦ꯫ ꯃꯁꯤꯁꯨ ꯂꯩꯉꯥꯛꯅꯗꯤ ꯈꯪꯂꯝꯒꯅꯤꯗ꯫ BJPꯅ ꯂꯨꯆꯤꯡꯕ ꯗꯕꯜ ꯏꯟꯖꯤꯟ ꯂꯩꯉꯥꯛ ꯑꯁꯤꯒꯤ ꯑꯍꯥꯟꯕ ꯇꯥꯝꯒꯤ ꯃꯇꯝ ꯀꯨꯝꯖꯥ 2020ꯒꯤ ꯐꯦꯕ꯭ꯔꯨꯋꯥꯔꯤ ꯃꯥꯔꯆꯇ ꯏꯟꯗꯤꯌꯥ ꯌꯥꯎꯅ ꯃꯥꯂꯦꯝ ꯁꯤꯟꯕ ꯊꯨꯡꯅ ꯁꯥꯊꯤꯔꯕ ꯀꯣꯚꯤꯗ-19 ꯂꯥꯏꯆꯠ ꯁꯟꯗꯣꯛꯈꯤꯕꯅꯤ꯫ ꯃꯇꯝ ꯑꯗꯨꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ, ꯆꯤꯐ ꯃꯤꯅꯤꯁꯇꯔ ꯑꯦꯟ ꯕꯤꯔꯦꯟ ꯌꯥꯎꯅ ꯂꯨꯆꯤꯡꯕ ꯀꯌꯥꯅ ꯈꯨꯠ ꯁꯣꯛꯅꯕꯤꯒꯅꯨ, ꯄꯨꯂꯞ ꯄꯨꯟꯁꯤꯟꯕꯤꯔꯅꯨ, ꯈꯨꯠ ꯁꯣꯛꯅꯕꯒꯤ ꯃꯍꯨꯠꯇ ꯅꯃꯁꯇꯦ ꯇꯧꯕꯤꯌꯨ, ꯃꯤꯌꯥꯝꯅ ꯃꯄꯨꯡ ꯐꯥꯅ ꯁꯧꯒꯠꯇ꯭ꯔꯕꯗꯤ ꯀꯣꯚꯤꯗ-19 ꯂꯥꯛꯁꯤꯟꯕ ꯃꯨꯊꯠꯄ ꯉꯝꯂꯣꯏ ꯍꯥꯏꯗꯅ ꯂꯥꯎꯈꯤ꯫ ꯀꯣꯚꯤꯗ ꯂꯥꯟꯊꯦꯡꯗ ꯆꯍꯤꯗꯨꯒꯤ, ꯍꯥꯏꯕꯗꯤ ꯀꯨꯝꯖꯥ 2020ꯒꯤ ꯃꯥꯔꯆ 21ꯗ ꯅꯣꯡꯃꯒꯤ ꯖꯦꯅꯔꯦꯜ ꯀꯥꯔꯐ꯭ꯌꯨ, ꯃꯊꯪꯒꯤ ꯅꯨꯃꯤꯠ ꯃꯥꯔꯆ 22ꯗ ꯖꯟꯇꯥ ꯀꯥꯔꯐ꯭ꯌꯨ, ꯑꯦꯄ꯭ꯔꯤꯜ 5ꯗ ꯅꯨꯃꯤꯗꯥꯡ ꯄꯨꯡ 9ꯗꯒꯤ ꯃꯤꯅꯤꯠ 9 ꯏꯂꯦꯛꯇ꯭ꯔꯤꯛ ꯃꯨꯊꯠꯇꯨꯅ ꯀꯦꯟꯗꯜ ꯊꯥꯜꯂꯒ ꯊꯣꯡꯖꯤꯟꯗ ꯂꯦꯞꯈꯤꯕ, ꯄꯨꯈꯝ ꯊꯤꯟꯈꯤꯕ ꯄꯨꯝꯅꯃꯛ ꯑꯗꯨ ꯉꯁꯤꯁꯨ ꯅꯤꯡꯁꯤꯡꯂꯦ꯫ ꯑꯁꯤꯗꯁꯨ ꯅꯠꯇꯦ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯍꯥꯚꯥꯔꯠꯀꯤ ꯂꯥꯟ ꯅꯨꯃꯤꯠ 18ꯅꯤꯗ ꯂꯣꯏꯁꯤꯟꯈꯤ, ꯀꯣꯔꯣꯅꯥ ꯂꯥꯟꯐꯝ ꯑꯁꯤ ꯅꯨꯃꯤꯠ 21ꯅꯤꯒꯤ ꯃꯅꯨꯡꯗ ꯂꯣꯏꯁꯤꯟꯒꯅꯤ ꯍꯥꯏꯈꯤ꯫ ꯃꯗꯨꯗ ꯃꯤꯌꯥꯝꯅ ꯊꯥꯖꯈꯤ꯫ BJPꯒꯤ ꯈꯣꯡꯂꯣꯏ ꯀꯌꯥꯅ ꯈꯨꯕꯥꯛ ꯈꯨꯈꯤ꯫ ꯅꯔꯦꯟꯗ꯭ꯔ ꯃꯣꯗꯤꯗꯤ ꯂꯥꯏꯄꯣꯛꯅꯤ, ꯃꯍꯥꯛꯅ ꯍꯥꯏꯕ ꯋꯥꯗꯤ ꯏꯁꯣꯔꯅ ꯍꯥꯏꯕꯒꯨꯝꯕꯅꯤ ꯀꯥꯏꯗꯅ ꯄꯪꯍꯥꯏ ꯍꯥꯏꯅꯈꯤꯕꯁꯨ ꯇꯥꯈꯤ꯫ ꯑꯩꯈꯣꯏꯒꯤ ꯆꯤꯐ ꯃꯤꯅꯤꯁꯇꯔ ꯑꯦꯟ ꯕꯤꯔꯦꯟ ꯐꯥꯎꯕ ꯅꯔꯦꯟꯗ꯭ꯔ ꯃꯣꯗꯤꯒꯤ ꯇꯨꯡ ꯏꯟꯕꯅꯤ ꯍꯥꯏꯈꯤꯕꯅꯤ꯫ ꯍꯧꯖꯤꯛꯁꯨ ꯑꯗꯨꯝ ꯍꯥꯏꯅꯕ ꯇꯥꯔꯦ꯫ ꯑꯗꯨꯕꯨ ꯀꯣꯔꯣꯅꯥ ꯚꯥꯏꯔꯁꯇꯤ ꯉꯁꯤ ꯀꯨꯝꯖꯥ 2023 ꯂꯣꯏꯔꯛꯂꯕ ꯑꯁꯤ ꯐꯥꯎꯕ ꯂꯥꯛꯁꯤꯟꯕ ꯉꯝꯗ꯭ꯔꯦ꯫ ꯌꯨꯅꯤꯌꯟ ꯍꯦꯜꯊ ꯃꯤꯅꯤꯁꯇ꯭ꯔꯤꯅ ꯍꯟꯗꯛꯇ ꯊꯣꯛꯈꯤꯕ ꯈ꯭ꯋꯥꯏꯗꯒꯤ ꯅꯧꯕ ꯗꯥꯇꯥ ꯑꯃꯒꯤ ꯃꯇꯨꯡ ꯏꯟꯅ, ꯍꯧꯖꯤꯛ ꯍꯧꯖꯤꯛ ꯀꯣꯚꯤꯗꯀꯤ ꯑꯦꯛꯇꯤꯚ ꯀꯦꯁ 1,296 ꯂꯩꯔꯦ꯫ ꯄꯨꯟꯅ ꯄꯣꯖꯤꯇꯤꯚ ꯀꯦꯁ ꯀ꯭ꯔꯣꯔ 4 ꯂꯥꯈ 50 ꯍꯦꯟꯈ꯭ꯔꯦ꯫ ꯁꯤꯈꯤꯕ ꯃꯁꯤꯡꯅ ꯂꯥꯈ 5 ꯂꯤꯁꯤꯡ 33 ꯍꯦꯟꯈ꯭ꯔꯦ ꯍꯥꯏꯅ ꯎꯠꯂꯦ꯫ ꯍꯧꯖꯤꯛ ꯐꯥꯎꯕ ꯆꯍꯤ 4ꯔꯣꯝ ꯑꯁꯤꯗ ꯂꯥꯏꯆꯠ ꯑꯁꯤ ꯂꯥꯛꯁꯤꯟꯕ ꯉꯝꯗ꯭ꯔꯦ꯫ ꯍꯣꯠꯅꯕꯗꯤ ꯂꯦꯞꯇ꯭ꯔꯦ꯫ ꯑꯗꯨꯕꯨ ꯅꯨꯃꯤꯠ 21ꯅꯤꯒꯤ ꯃꯅꯨꯡꯗ ꯂꯣꯏꯁꯤꯟꯒꯅꯤ ꯍꯥꯏꯈꯤꯕꯗꯨꯗꯤ ꯂꯥꯏꯄꯥꯎ ꯑꯣꯏꯗ꯭ꯔꯦ꯫ ꯑꯗꯨꯛ ꯅꯨꯡꯉꯥꯏꯅꯕ ꯍꯥꯏꯖꯤꯟꯕ ꯑꯣꯏꯔꯦꯗꯅ꯫ ꯑꯁꯨꯝꯅ ꯃꯅꯤꯄꯨꯔꯒꯤ ꯃꯩꯇꯩ ꯀꯨꯀꯤꯒꯤ ꯂꯥꯟ ꯑꯁꯤꯁꯨ ꯉꯁꯤ ꯊꯥ 8 ꯐꯥꯖꯤꯜꯂꯛꯀꯗꯧꯔꯕ ꯐꯥꯎꯕ ꯋꯥꯔꯤ ꯁꯥꯟꯅꯕꯒꯤ ꯊꯥꯛꯇ ꯂꯩꯔꯦ꯫ ꯆꯠꯂꯤꯕ ꯊꯥ ꯑꯁꯤꯒꯤ 11ꯗ ꯏꯝꯐꯥꯜꯒꯤ ꯔꯥꯖ ꯚꯕꯟꯗ ꯄꯥꯡꯊꯣꯛꯈꯤꯕ ꯊꯧꯔꯝ ꯑꯃꯗ ꯒꯚꯔꯅꯔ ꯀꯨꯃꯥꯔꯤ ꯑꯅꯨꯁꯨꯌꯥ ꯎꯏꯀꯦꯅ ꯃꯇꯝ ꯁꯥꯡꯂꯕ ꯏꯔꯥꯡ ꯑꯁꯤꯅ ꯃꯔꯝ ꯑꯣꯏꯔꯒ ꯆꯔꯥꯡꯅꯗꯨꯅ ꯂꯩꯔꯤꯕ ꯐꯤꯕꯝ ꯑꯁꯤ ꯏꯪ ꯇꯞꯄ ꯍꯟꯖꯤꯜꯂꯛꯅꯕꯒꯤꯗꯃꯛ ꯁꯤꯚꯤꯜ ꯁꯣꯁꯥꯏꯇꯤ ꯑꯣꯔꯒꯅꯥꯏꯖꯦꯁꯟ, CSO ꯑꯃꯁꯨꯡ ꯁ꯭ꯇꯦꯛꯍꯣꯜꯗꯔꯁꯤꯡꯒ ꯋꯥꯔꯤ ꯁꯥꯟꯅꯔꯤ ꯍꯥꯏꯈꯤꯕꯅꯤ꯫ ꯀꯌꯥꯝ ꯀꯨꯏꯅ ꯋꯥꯔꯤ ꯁꯥꯟꯅꯈꯤꯒꯗꯧꯔꯤꯕꯅꯣ, ꯀꯅꯥꯒ ꯀꯅꯥꯒ ꯋꯥꯔꯤ ꯁꯥꯟꯅꯔꯒ ꯇꯪꯗꯨ ꯂꯩꯇꯥꯕ ꯄꯨꯔꯛꯀꯗꯧꯔꯤꯕꯅꯣ ꯍꯥꯏꯕꯁꯤ ꯉꯁꯤ ꯐꯥꯎꯕ ꯑꯔꯣꯟꯕ ꯑꯣꯏꯅ ꯂꯩꯔꯦ꯫ ꯃꯤꯌꯥꯝꯕꯨ ꯑꯄꯪ ꯁꯤꯔꯦ, ꯈꯥꯏꯗꯣꯛ ꯈꯥꯏꯖꯤꯟ ꯁꯥꯟꯅꯔꯦ, ꯐꯤꯕꯝ ꯑꯁꯤꯗ ꯀꯌꯥꯝ ꯀꯨꯏꯅ ꯈꯥꯡꯗꯨꯅ ꯂꯩꯕ ꯉꯝꯈꯤꯒꯗꯧꯔꯤꯕꯅꯣ? ꯔꯤꯂꯤꯐ ꯀꯦꯝꯞꯇ ꯑꯗꯨꯃꯛ ꯄꯨꯟꯁꯤ ꯂꯦꯟꯕ ꯌꯥꯒꯗ꯭ꯔꯥ? ꯃꯁꯥ ꯃꯁꯥꯒꯤ ꯂꯧꯔꯤ ꯌꯨꯝꯐꯝ ꯐꯪꯂꯔꯣꯏꯗ꯭ꯔꯥ? ꯑꯉꯥꯡꯁꯤꯡ ꯃꯍꯩ ꯃꯁꯤꯡ ꯇꯝꯍꯜꯂꯔꯣꯏꯗ꯭ꯔꯥ? ꯑꯁꯤꯅꯆꯤꯡꯕ ꯀꯌꯥꯒꯤ ꯄꯥꯎꯈꯨꯝ ꯄꯥꯝꯅꯔꯤꯕꯁꯤꯁꯨ ꯀꯨꯏꯔꯕꯅꯤ꯫ ꯀꯝꯗꯧꯅꯤ, ꯂꯩꯉꯥꯛꯅ ꯇꯧꯒꯗꯕ ꯇꯧꯗ꯭ꯔꯕꯗ ꯊꯣꯛꯑ ꯊꯣꯛꯑꯕ ꯍꯥꯏꯕꯗꯨ ꯇꯥꯔꯦꯗꯅ꯫ ꯄꯥꯡꯒꯜꯒꯤ, ꯈꯨꯠꯂꯥꯏꯒꯤ ꯂꯥꯟꯗ ꯅꯠꯇꯅ ꯋꯥꯈꯜꯒꯤ, ꯀꯂꯝꯒꯤ ꯂꯥꯟꯁꯨ ꯀꯟꯅ ꯆꯪꯁꯤꯜꯂꯛꯂꯦ꯫ ꯃꯤꯅꯤꯁꯇꯔ ꯑꯅꯤ ꯂꯧꯊꯣꯛꯄ ꯉꯝꯗ꯭ꯔꯦ꯫ ꯃꯅꯤꯄꯨꯔ ꯀꯟꯅꯅꯕ ꯈꯨꯠꯄꯨ ꯑꯃꯠꯇ ꯂꯩꯔꯝꯗ꯭ꯔꯦ꯫ ꯃꯔꯨꯞꯁꯨ ꯂꯩꯔꯝꯗ꯭ꯔꯦ꯫ ꯁꯤꯗꯕꯨ ꯈꯣꯡ ꯈꯨꯠ ꯇꯤꯡꯊꯣꯛꯇꯨꯅ, ꯇꯦꯡꯊꯥꯗꯨꯅ ꯂꯩꯕ ꯌꯥꯔꯤꯕ꯭ꯔꯥꯅꯦ? ꯏꯄꯥꯝ ꯃꯩ ꯍꯧꯔꯦ, ꯏꯗꯨ ꯅꯤꯡꯊꯧ ꯂꯩꯇꯥꯕ꯭ꯔꯥ ꯂꯥꯎꯔꯛꯄ ꯇꯥꯕꯅꯦ꯫ ꯍꯧꯖꯤꯛ ꯆꯠꯊꯔꯤꯕ ꯂꯣꯛ ꯁꯚꯥꯒꯤ ꯃꯤꯐꯝꯗ ꯍꯥꯎꯁꯀꯤ ꯚꯤꯖꯤꯇꯔ ꯒꯦꯂꯔꯤꯗꯒꯤ ꯅꯍꯥ ꯑꯅꯤ ꯆꯣꯡꯊꯣꯔꯛꯂꯒ ꯃꯆꯨꯒꯤ ꯃꯩꯈꯨ ꯀꯥꯞꯁꯤꯟꯗꯨꯅ ꯇꯥꯅꯥꯁꯍꯤ ꯅꯍꯤ ꯆꯂꯦꯒꯤ, ꯗꯤꯛꯇꯦꯇꯔꯁꯤꯞ ꯆꯠꯅꯕ ꯌꯥꯔꯣꯏ ꯍꯥꯏꯅ ꯂꯥꯎꯈꯤꯕꯗꯨ ꯂꯩꯕꯥꯛ ꯑꯁꯤꯒꯤ ꯏꯟꯇꯤꯒ꯭ꯔꯤꯇꯤ ꯑꯃꯁꯨꯡ ꯁꯦꯀ꯭ꯌꯨꯔꯤꯇꯤꯗ ꯌꯥꯝꯅ ꯆꯥꯎꯅ ꯁꯤꯡꯅꯔꯛꯄꯗꯒꯤꯅꯤ ꯍꯥꯏꯅ ꯂꯧꯅꯔꯦ꯫ ꯊꯧꯗꯣꯛ ꯑꯗꯨꯒꯤ ꯃꯇꯥꯡꯗ ꯍꯣꯝ ꯃꯤꯅꯤꯁꯇꯔ ꯑꯃꯤꯠ ꯁꯥꯍꯅ ꯑꯀꯨꯞꯄ ꯋꯥꯔꯣꯜ ꯄꯤꯅꯕ ꯀꯣꯡꯒ꯭ꯔꯦꯁ ꯌꯥꯎꯅ ꯑꯣꯄꯣꯖꯤꯁꯟꯅ ꯍꯥꯎꯁꯀꯤ ꯃꯅꯨꯡ ꯑꯃꯁꯨꯡ ꯃꯄꯥꯟꯗ ꯈꯣꯡꯖꯪ ꯆꯠꯊꯔꯤ꯫ ꯈ꯭ꯋꯥꯏꯗꯒꯤ ꯃꯔꯨꯑꯣꯏꯅ ꯑꯩꯈꯣꯏꯅ ꯂꯥꯎꯔꯤꯕꯗꯤ ꯃꯅꯤꯄꯨꯔꯒꯤ ꯑꯆꯨꯝꯕ ꯋꯥꯌꯦꯜ ꯐꯪꯍꯜꯂꯨ, ꯑꯃꯨꯕ ꯂꯣ ꯂꯧꯊꯣꯛꯎ ꯍꯥꯏꯕ ꯈꯣꯜꯂꯥꯎ ꯀꯌꯥ ꯂꯥꯎꯈꯤꯕ ꯑꯗꯨꯅꯤ꯫ ꯃꯅꯤꯄꯨꯔꯒꯤ ꯋꯥꯊꯣꯛ ꯑꯁꯤ ꯂꯩꯕꯥꯛ ꯑꯁꯤꯒꯤ ꯑꯁꯦꯡꯕ ꯁꯤꯇꯤꯖꯦꯟꯁꯤꯡꯅ ꯂꯨꯝꯅ ꯂꯧꯏ ꯍꯥꯏꯕꯗꯨ ꯃꯌꯦꯛ ꯁꯦꯡꯂꯦ꯫ BJPꯒꯤ ꯗꯕꯜ ꯏꯟꯖꯤꯟ ꯂꯩꯉꯥꯛ ꯑꯁꯤꯅ ꯁ꯭ꯇꯦꯠ ꯑꯁꯤꯗ ꯑꯆꯨꯝꯕ ꯇꯧꯗ꯭ꯔꯦ ꯍꯥꯏꯕꯒꯤ ꯄꯦꯟꯗꯕ ꯐꯣꯡꯗꯣꯛꯅꯔꯛꯄ ꯑꯁꯤꯅ ꯐꯤꯕꯝ ꯑꯁꯤ ꯍꯦꯟꯅ ꯂꯨꯁꯤꯜꯂꯛꯂꯦ ꯍꯥꯏꯅ ꯂꯧꯏ꯫ ꯂꯩꯉꯥꯛꯅꯗꯤ ꯋꯥꯔꯤ ꯁꯥꯟꯅꯔꯤ ꯍꯥꯏꯔꯦ꯫ ꯌꯨꯅꯤꯌꯟ ꯗꯤꯐꯦꯟꯁ ꯃꯤꯅꯤꯁꯇꯔ ꯔꯥꯖꯅꯥꯊꯅ ꯏꯟꯗꯤꯌꯟ ꯑꯦꯌꯔ ꯐꯣꯔꯁꯀꯤ ꯍꯦꯂꯤꯀꯣꯞꯇꯔ ꯁꯤꯖꯤꯟꯅꯗꯨꯅ ꯄꯣꯄꯤ ꯄꯥꯝꯕꯤ ꯃꯥꯡꯍꯟꯅꯅꯕ ꯍꯣꯠꯅꯒꯅꯤ ꯍꯥꯏꯕꯒꯤ ꯊꯥꯖꯕ ꯄꯤꯈꯤꯕꯅꯤ꯫ ꯍꯧꯖꯤꯛ ꯐꯥꯎꯕꯗꯤ ꯊꯕꯛꯅ ꯎꯠꯇ꯭ꯔꯦ꯫ ꯄꯣꯄꯤ ꯃꯍꯩꯗꯤ ꯂꯣꯛꯅꯕ ꯍꯧꯔ ꯃꯥꯜꯂꯦ꯫ ꯃꯍꯩ ꯂꯣꯛꯈ꯭ꯔꯕꯁꯤꯡꯗꯨꯅ ꯍꯥꯏꯗꯠꯄ ꯑꯣꯏꯔ ꯃꯥꯜꯂꯦ ꯍꯥꯏꯅꯔꯛꯄ ꯌꯥꯎꯔꯦꯗꯅ꯫ ꯑꯆꯨꯝ ꯆꯨꯝꯗꯗꯤ ꯈꯪꯗꯦꯀꯣ꯫